ꯆꯥꯔꯁꯨ ꯄꯨꯈꯤꯕꯅꯦ, ꯑꯗꯨꯒ ꯃꯥꯅ ꯎꯠꯂꯛꯏꯅꯦ, ꯃꯥꯅ ꯆꯥꯔ ꯂꯧꯊꯣꯛꯑꯦ, ꯃꯔꯨ ꯄꯨꯡꯀꯣꯛ ꯀꯣꯛꯑꯒ ꯅꯣꯡꯃꯩ ꯈꯔ ꯈꯔ ꯆꯥꯕꯗ꯫ ꯑꯇꯩꯗꯤ ꯈꯪꯗꯦ, ꯁꯤꯂꯥꯒ ꯌꯥꯝꯅ ꯆꯥꯟꯅꯖꯕ ꯑꯃꯅ ꯃꯣꯏ ꯑꯅꯤꯃꯛ ꯃꯌꯥꯡꯇꯣꯟꯗ ꯂꯣꯏ ꯉꯥꯎꯕ ꯉꯥꯛꯇ꯫ ꯁꯤꯂꯥꯅ ꯀꯣꯏꯕ ꯆꯠꯄꯗ ꯄꯨꯅꯕ ꯆꯦꯔꯪ ꯑꯅꯤꯅꯦ ꯁꯤꯗ ꯌꯥꯜꯂꯤ ꯃꯇꯨꯝ ꯑꯅꯤꯁꯦ꯫ ꯑꯁ, ꯇꯔꯦꯡꯁꯦ ꯃꯈꯟ ꯃꯈꯟꯅꯦ ꯁꯤꯁꯦ, ꯇꯔꯦꯡꯁꯦ ꯍꯥꯏꯗꯤ ꯃꯥꯒꯤ ꯁꯦꯞꯁꯦ꯫ ꯍꯜꯂꯣ ꯃꯌꯥꯝ, ꯉꯁꯤꯗꯤ ꯑꯩ ꯁꯤꯛꯀꯤꯝ, ꯀꯩꯅꯣ, ꯐꯪꯒꯁ ꯀꯥꯔꯕ ꯀꯩꯅꯣꯝ ꯇꯧꯔꯦ ꯃꯈꯣꯡꯗꯣ꯫ ꯃꯔꯥꯗꯣ ꯂꯣꯏ ꯄꯠꯂꯦ꯫ ꯁꯤ ꯃꯃꯥꯡꯗꯁꯨ ꯑꯃꯨꯛ ꯁꯤꯜꯂ ꯇ꯭ꯔꯥꯏ ꯇꯧꯈꯤꯒꯨꯝ ꯇꯧꯕꯗꯣ, ꯑꯗꯨ ꯑꯣꯏꯗꯣꯏꯔꯥ? ꯁꯤ ꯅꯠꯇꯦ, ꯁꯤꯅ ꯑꯃ꯫ ꯁꯤ ꯁ꯭ꯋꯥꯏꯗ ꯊꯝꯃꯝꯃꯣ꯫ ꯂꯩꯕꯥꯛꯇꯣ ꯍꯌꯦꯡ ꯅꯨꯡꯁꯥꯗ ꯑꯃꯨꯛꯇꯪ ꯐꯖꯅ ꯐꯧꯗꯣꯛꯑꯒꯀꯣ꯫ ꯑꯩꯅꯅꯦ ꯍꯟꯗꯛ ꯀꯣꯕꯤꯒꯤ ꯊꯥꯕꯁꯦ ꯅꯨꯡꯁꯥꯗ ꯂꯣꯏ ꯐꯧꯗꯣꯛꯅꯤꯡꯕ꯫ ꯐꯧꯗꯣꯏꯅꯦ, ꯐꯧꯗꯣꯏꯅꯦ꯫ ꯃꯌꯥꯝ, ꯉꯁꯤꯗꯤ ꯑꯩꯈꯣꯏ ꯁꯤꯛꯀꯤꯝꯗꯒꯤ ꯏꯆꯟꯅꯨꯄꯤ ꯑꯃꯈꯛ ꯆꯥꯛ ꯆꯔꯥ ꯑꯝꯇꯪ ꯆꯥꯃꯤꯟꯅꯁꯦꯅ ꯀꯧꯕꯅꯤ꯫ ꯑꯗꯣ ꯍꯣꯔꯦꯟ ꯎꯠꯂꯛꯀꯦ꯫ ꯑꯗꯣ ꯃꯥꯏ ꯃꯆꯥꯅꯨꯄꯤꯗꯨꯁꯨ ꯊꯣꯏꯊꯣꯏꯒ ꯂꯥꯏꯔꯤꯛ ꯇꯝꯃꯤꯟꯅꯕꯅꯤ꯫ ꯑꯗꯣ ꯁꯣꯏꯕꯨꯝ ꯏꯔꯣꯜꯂ ꯄꯤꯖꯒꯦ ꯇꯧꯅꯤ꯫ ꯃꯃꯥꯡꯗ ꯎꯁꯣꯏ ꯀꯩꯅꯣ ꯇꯧꯕꯗꯤ ꯆꯥꯏꯌꯦꯅ ꯍꯥꯏꯕꯀꯣ꯫ ꯑꯗꯣ ꯁꯣꯏꯕꯨꯝ ꯑꯃꯨꯛ, ꯍꯥꯏꯗꯤ ꯑꯩꯈꯣꯏ ꯅꯣꯔꯠ ꯏꯁ ꯃꯁꯦꯟ ꯉꯥꯛꯇꯅꯤꯅ ꯑꯗꯨꯝ ꯄꯥꯝꯅ ꯆꯥꯗꯧꯗꯤ ꯃꯥꯜꯂꯦ꯫ ꯇꯨꯅꯤꯡꯈꯣꯛꯇꯤ ꯆꯥꯕ ꯍꯩꯅꯗꯦ ꯃꯥ ꯍꯥꯏꯕ꯫ ꯃꯃꯥꯡꯗ ꯃꯌꯥꯡꯇꯣꯟ ꯄꯤꯕꯅꯦ, ꯑꯗ ꯌꯥꯝ ꯍꯔꯥꯎꯋꯦꯕ ꯃꯌꯥꯡꯇꯣꯟ ꯄꯤꯕꯗꯨꯗ꯫ ꯃꯌꯥꯡꯇꯣꯟꯗꯤ ꯍꯩꯅꯩꯌꯦ ꯃꯥ ꯍꯥꯏꯕ꯫ ꯆꯥꯔꯁꯨ ꯄꯨꯈꯤꯕꯅꯦ, ꯑꯗꯨꯒ ꯃꯥꯅ ꯎꯠꯂꯛꯏꯅꯦ, ꯃꯥꯅ ꯆꯥꯔ ꯂꯧꯊꯣꯛꯑꯦ, ꯃꯔꯨ ꯄꯨꯡꯀꯣꯛ ꯀꯣꯛꯑꯒ ꯅꯣꯡꯃꯩ ꯈꯔ ꯈꯔ ꯆꯥꯕꯗ꯫ ꯍꯥꯏꯗꯤ ꯄꯥꯝꯕꯒꯤ ꯅꯨꯡꯇꯤꯒꯤ ꯍꯦꯛꯑꯝꯃꯅꯦꯕ꯫ ꯃꯅꯝꯁꯨ ꯌꯥꯝ ꯅꯨꯡꯁꯤꯌꯦ ꯃꯥ ꯍꯥꯏꯕ꯫ ꯉꯁꯤꯗꯤ ꯃꯌꯥꯝ ꯅꯨꯡꯁꯥ ꯈꯤꯇꯪ ꯊꯣꯛꯂꯛꯑꯦ ꯗꯤꯜꯂꯤꯁꯦ꯫ ꯃꯥꯏ ꯃꯤꯠ ꯈꯤꯇꯪ ꯄꯥꯡꯕꯗꯧ ꯇꯧꯋꯦ ꯍꯟꯗꯛꯇꯤ꯫ ꯍꯥꯏꯗꯤ ꯅꯣꯡꯁꯤꯁꯨ ꯅꯣꯡ ꯐꯥꯗꯣꯛꯀ ꯇꯥꯕꯗꯤ ꯌꯥꯝ ꯍꯔꯥꯎꯋꯤ꯫ ꯅꯨꯡꯇꯤꯒꯤ ꯁꯨꯡꯂꯦꯞ ꯂꯦꯞꯇꯅ ꯍꯦꯛꯇ ꯇꯥꯁꯜꯂꯛꯑꯗꯤ ꯐꯤꯕꯝ ꯑꯃ ꯁꯣꯛꯑꯦꯕ꯫ ꯕꯤꯕꯨꯂꯥ ꯆꯨꯏ, ꯐꯤꯔꯣꯟ ꯐꯪꯉꯤ ꯂꯣꯏ ꯆꯣꯠꯂꯦ꯫ ꯀꯥꯗ ꯂꯩꯕ ꯐꯤꯔꯣꯟ ꯈꯨꯗꯤꯡꯃꯛ ꯃꯅꯝ ꯅꯝꯊꯤꯕꯗꯣ ꯑꯗꯨꯝ ꯈꯟꯗ꯭ꯔꯣ ꯋꯥꯈꯟꯗꯣ? ꯍꯥꯏꯗꯤ ꯀꯩꯅꯣ ꯇꯧꯔ ꯂꯩꯅꯤꯡ ꯀꯥꯔ ꯑꯗꯨꯝ ꯂꯩꯔꯝꯃꯤ ꯅꯣꯡ ꯆꯨꯔꯗꯤ꯫ ꯁꯤ ꯀꯩꯅꯣꯁꯦ ꯁꯤꯂꯥ, ꯑꯩꯈꯣꯏꯒꯤ ꯄꯥꯡꯈꯣꯛꯁꯦ ꯑꯂꯨ ꯌꯥꯎꯗꯕꯤꯗ ꯌꯦꯟ, ꯀꯩꯅꯣ, ꯕꯦꯂꯦꯟꯗ꯭ꯔꯤ ꯈꯤꯇꯪ ꯍꯥꯞꯄ ꯏꯔꯣꯜꯂꯣꯌꯦ꯫ ꯌꯥꯝ ꯕꯦꯂꯦꯟꯗ꯭ꯔꯤ? ꯑꯗꯨꯒ ꯏꯔꯣꯜꯂꯣ, ꯌꯥꯝ ꯍꯥꯎꯕꯅꯤ꯫ ꯀꯃꯦꯟꯗ ꯍꯥꯏꯔꯛꯏꯔꯣ? ꯕꯦꯂꯦꯟꯗ꯭ꯔꯤ ꯍꯥꯞꯄꯒ ꯏꯔꯣꯟꯕ꯫ ꯀꯩꯅꯣꯅ ꯍꯥꯏꯔꯛꯏꯅꯦ꯫ ꯑꯩꯈꯣꯏꯒꯤ ꯈꯥꯡꯗꯨꯗꯤ ꯀꯥꯏ? ꯑꯩꯈꯣꯏꯒꯤ ꯊꯤꯌꯥꯝ ꯄ꯭ꯔꯦꯝꯂꯇꯥ꯫ ꯑꯣ꯫ ꯍꯌꯦꯡ ꯁꯤꯂꯥꯅ ꯀꯣꯏꯕ ꯆꯠꯄꯗ ꯄꯨꯅꯕ ꯆꯦꯔꯪ ꯑꯅꯤꯅꯦ ꯁꯤꯗ ꯌꯥꯜꯂꯤ ꯃꯇꯨꯝ ꯑꯅꯤꯁꯦ꯫ ꯅꯁꯛꯇꯨꯒ꯫ ꯃꯤꯅ ꯑꯃꯨꯛ ꯍꯥꯏꯔꯛꯑꯅꯤ, ꯑꯩꯒꯤ ꯃꯤꯆꯪ ꯆꯪꯕ ꯃꯤꯁꯨ ꯃꯌꯥꯝ ꯂꯩꯕꯅꯤꯀꯣ꯫ ꯌꯥꯝ ꯀꯔꯦꯝꯅꯕꯤꯅ ꯍꯥꯏꯔꯛꯏꯗꯣ꯫ ꯑꯩ ꯍꯪꯒꯥꯝꯁꯦ ꯍꯟꯗꯛ ꯈꯤꯇ ꯊꯥꯒꯦꯅ ꯍꯨꯟꯕꯅꯦ, ꯁꯂꯥꯛ ꯁꯥꯈ꯭ꯔꯦ, ꯅꯣꯡ ꯂꯣꯏ ꯆꯨꯗꯨꯗ ꯑꯣꯏꯔꯔꯣꯏ꯫ ꯃꯊꯪꯗ ꯑꯃꯨꯛ ꯍꯨꯟꯗ ꯌꯥꯔꯔꯣꯏ꯫ ꯍꯨꯟꯗ ꯌꯥꯔꯔꯣꯏ꯫ ꯇꯣꯉꯥꯟꯅ ꯍꯨꯟꯗ ꯌꯥꯔꯔꯣꯏ꯫ ꯅꯣꯡ ꯆꯨꯕꯗ ꯇꯧꯏꯅꯦ꯫ ꯅꯣꯡ ꯆꯨꯕ ꯂꯣꯏꯔꯒ ꯑꯣꯏ ꯍꯨꯜꯂꯁꯤ꯫ ꯈꯤꯇꯪ ꯉꯟꯅ ꯊꯥꯒꯦ ꯇꯧꯕꯅꯦ, ꯑꯗꯨ ꯌꯥꯗ꯭ꯔꯦ꯫ ꯍꯟꯗꯛ ꯅꯣꯡꯁꯦ ꯌꯥꯝ ꯊꯤ ꯆꯨꯕ ꯊꯥꯖꯗꯕ ꯍꯟꯗꯛ ꯁꯨꯃꯥꯏꯅ ꯆꯨꯅꯦꯅ꯫ ꯌꯦꯟꯗꯦꯝ ꯑꯃꯨꯕꯗꯤ ꯇꯥꯗ꯭ꯔꯕ ꯃꯀꯥ? ꯇꯥꯗ꯭ꯔꯦ꯫ ꯅꯪꯗꯨ ꯏꯔꯣꯟꯅꯕ ꯅꯠꯇ꯭ꯔꯣ? ꯏꯔꯣꯟꯕ꯫ ꯃꯍꯤ ꯍꯥꯞꯇꯕꯤꯗ ꯈꯤꯇꯪ ꯈꯛꯇꯪ꯫ ꯕꯤꯟꯁ ꯂꯩꯕ꯭ꯔꯣ? ꯕꯤꯟꯁ ꯂꯣꯏꯊꯣꯛꯈ꯭ꯔꯦ꯫ ꯕꯤꯟꯁ ꯑꯃꯅꯤꯗꯪꯒ ꯃꯤꯛꯁ ꯇꯧꯔ ꯂꯣꯟꯕꯗꯣ ꯍꯥꯎꯋꯦꯕ꯫ ꯑꯩꯈꯣꯏ ꯌꯨꯝꯗꯅ ꯀꯣꯂꯤ ꯍꯋꯥꯏꯒ ꯄꯨꯟꯁꯤꯜꯂ ꯂꯣꯟꯕꯗꯣ ꯑꯗꯨꯃꯥꯏꯅ꯫ ꯑꯩꯈꯣꯏ ꯍꯦꯔꯣꯏꯟꯁꯨ ꯂꯥꯛꯑꯦ ꯍꯧꯖꯤꯛ꯫ ꯈꯠꯄ ꯌꯥꯕ ꯈꯠꯇ꯭ꯔꯥ? ꯃꯥꯅ ꯍꯤꯒꯠꯄ ꯌꯥꯝ ꯄꯥꯝꯃꯦ꯫ ꯃꯥꯅ ꯈ꯭ꯋꯥꯏ ꯄꯥꯝꯖꯕꯁꯤ, ꯍꯣꯕꯤꯁꯤ ꯀꯩꯅꯣ ꯍꯥꯏꯕꯨ ꯃꯥ ꯍꯤꯒꯠꯆꯕꯅꯤ ꯃꯥꯅ ꯄꯥꯝꯃꯤꯁꯦ꯫ ꯁꯥꯟꯅꯕ ꯌꯥꯝ ꯄꯥꯝꯖꯕ꯫ ꯃꯤꯁ ꯍꯤꯒꯠꯄꯤ, ꯅꯈꯨꯠꯇꯨ ꯆꯨꯞꯀꯅꯨ ꯊꯣꯏꯊꯣꯏ꯫ ꯀꯨꯝꯃꯁꯤꯔꯥ? ꯂꯣꯏꯔꯦ꯫ ꯃꯌꯥꯝ ꯁꯤꯗꯅ ꯉꯥ ꯊꯣꯡꯕ ꯂꯩꯔꯦ, ꯂꯣꯏꯁꯤꯜꯂꯛꯀꯗꯧꯔꯦ꯫ ꯁꯤꯗꯅ ꯁꯂꯥꯗ ꯈꯤꯇꯪ ꯑꯃ ꯁꯦꯝꯃꯦ꯫ ꯁꯤꯗꯩꯗ ꯁꯣꯏꯕꯨꯝꯒ ꯌꯦꯟꯗꯦꯝꯒ ꯑꯂꯨꯒ ꯏꯔꯣꯟꯕ ꯑꯃ, ꯃꯔꯣꯏꯁꯦ ꯀꯣꯟꯅ ꯊꯥꯛꯀꯦ, ꯃꯥꯗꯤ ꯇꯣꯅꯤꯡꯈꯣꯛ ꯍꯩꯅꯗꯦ ꯍꯥꯏꯌꯦꯕꯀꯣ꯫ ꯑꯗꯩ ꯑꯉꯥꯡ ꯑꯅꯤꯒꯤ ꯍꯋꯥꯏ ꯈꯤꯇꯪ ꯑꯃ ꯊꯣꯡꯕꯤꯔꯦ, ꯑꯗꯨꯗꯨꯒ ꯁꯤꯁꯤꯅ ꯂꯦꯒ ꯄꯤꯁꯁꯦ ꯇꯥꯎꯕꯤꯔꯦ꯫ ꯃꯣꯏꯗꯤ ꯁꯨꯃꯥꯏꯅ ꯇꯥꯎꯔꯒꯅ ꯍꯦꯟꯅ ꯆꯥꯏꯌꯦꯕ꯫ ꯃꯊꯦꯜ ꯌꯥꯝꯗꯦ, ꯁꯤ ꯈꯛꯇꯅꯤ꯫ ꯀꯤꯅꯤꯌꯦ꯫ ꯍꯥ, ꯍꯥ꯫ ꯂꯥꯛꯑꯣ꯫ ꯍꯣꯏ꯫ ꯀꯌꯥ ꯂꯥꯛꯑꯦ, ꯂꯥꯛꯑꯦ꯫ ꯖꯦꯁꯤ, ऐसे नहीं बोलते, ꯐꯤꯔꯣꯖꯥ꯫ ꯂꯥꯛꯑꯦ, ꯂꯥꯛꯑꯦ꯫ ꯑꯩꯈꯣꯏꯅ ꯉꯁꯥꯏꯗꯒꯤ ꯉꯥꯏꯕꯗꯣ ꯂꯥꯛꯑꯦ꯫ मैं बंद कर दूंगी। ꯃꯌꯥꯝ, ꯉꯥ ꯊꯣꯡꯕꯁꯦ ꯂꯣꯏꯔꯦ꯫ ꯁꯤꯗ ꯂꯩꯔꯦ꯫ ꯁꯦ, ꯑꯩꯒꯤ, ꯁꯦ, ꯑꯩꯈꯣꯏ ꯏꯆꯟꯅꯨꯄꯤ, ꯁꯤꯛꯀꯤꯝꯗꯒꯤ ꯑꯩꯒꯤ ꯏꯆꯟꯅꯨꯄꯤꯅꯤ꯫ ꯁꯤꯗ ꯌꯧꯔꯛꯑꯦ꯫ ꯁꯤꯅ ꯏꯆꯟꯅꯨꯄꯤꯒꯤ ꯑꯉꯥꯡ, ꯕ꯭ꯂꯦꯁꯤꯒꯤ ꯃꯃꯥꯟꯅꯕꯤ ꯐꯤꯔꯣꯖꯥ꯫ ꯁꯤꯗꯅ ꯕ꯭ꯂꯦꯁꯤ ꯂꯩꯔꯦ꯫ ꯑꯩꯈꯣꯏ ꯁꯤꯗꯩꯗ ꯉꯁꯤ ꯆꯥꯛ ꯆꯔꯥ ꯑꯝꯇꯪ ꯆꯥꯃꯤꯟꯅꯁꯦꯅ ꯀꯧꯕꯅꯦ꯫ ꯑꯗꯣ ꯃꯥꯁꯨ ꯑꯩꯈꯣꯏ ꯃꯌꯥꯡꯇꯣꯟꯁꯦ ꯌꯥꯝ ꯄꯥꯝꯃꯦ꯫ ꯀꯩꯅꯣ, ꯃꯌꯥꯡꯇꯣꯟꯗ ꯉꯥꯎꯈ꯭ꯔꯦ꯫ ꯃꯌꯥꯡꯇꯣꯟ ꯅꯣꯡꯃ ꯄꯤꯖꯔꯨꯕꯗꯒꯤ ꯃꯥ ꯌꯥꯝ ꯄꯥꯝꯕ ꯑꯣꯏꯈ꯭ꯔꯦ ꯃꯥꯅ꯫ ꯑꯗꯣ ꯑꯩꯈꯣꯏ ꯆꯥꯛ ꯀꯩꯅꯣ ꯇꯧꯕꯗꯤ, ꯆꯥꯕꯗꯤ ꯌꯥꯝ ꯀꯨꯏꯅꯗꯤ ꯎꯠꯂꯔꯣꯏꯒꯦ, ꯂꯣꯏꯅꯃꯛꯇꯤ ꯎꯠꯂꯔꯣꯏꯒꯦ꯫ ꯁꯤꯗ ꯉꯥ ꯑꯃ ꯇꯣꯏꯊꯣꯡ ꯇꯧꯔꯦ꯫ ꯁꯤꯗꯩꯗ ꯁꯣꯏꯕꯨꯝ ꯑꯃ ꯏꯔꯣꯜꯂꯦ꯫ ꯀꯩꯅꯣꯁꯦ, ꯑꯩꯈꯣꯏ ꯃꯃꯥꯡꯗ ꯎꯁꯣꯏ ꯈꯤꯇꯪ ꯄꯤꯖꯕꯗ ꯃꯥꯁꯦ ꯌꯥꯝ ꯍꯥꯎꯅ ꯆꯥꯈꯤꯕ, ꯑꯗꯩꯗ ꯁꯣꯏꯕꯨꯝꯁꯦ ꯑꯃꯨꯛ ꯍꯩꯅꯕ꯭ꯔꯅ ꯁꯣꯏꯕꯨꯝ ꯑꯃꯨꯛ ꯄꯤꯖꯒꯦ꯫ ꯑꯗꯣ ꯑꯉꯥꯡꯈꯩꯒꯤꯒ ꯆꯤꯂꯥꯒꯤ ꯌꯥꯎꯗꯕꯤꯗ ꯑꯩꯈꯣꯏ ꯃꯌꯥꯝꯒꯤ ꯂꯦꯒ ꯄꯤꯁ ꯃꯆꯥ ꯑꯃꯃꯝꯒ ꯇꯥꯎꯔꯦ꯫ ꯑꯗꯣ ꯉꯁꯤꯒꯤ ꯑꯣꯏꯅꯗꯤ ꯁꯤ ꯈꯛꯇꯅꯤ, ꯌꯥꯝ ꯌꯥꯝꯕ ꯅꯠꯇꯦ ꯃꯊꯦꯜ꯫ ꯑꯗꯨꯗ ꯁꯨꯝ ꯏꯆꯤꯟ ꯏꯅꯥꯎꯄꯥ ꯑꯩꯈꯣꯏꯒꯤ ꯑꯇꯣꯞꯄ ꯂꯝꯗꯒꯤ ꯑꯣꯏꯔꯒꯁꯨ ꯑꯩꯈꯣꯏ ꯁꯨꯝ ꯅꯨꯡꯁꯤꯅꯅ ꯍꯥꯎꯅ ꯆꯥꯃꯤꯟꯅꯁꯦꯅ ꯑꯗꯨꯃꯥꯏꯅ ꯇꯧꯃꯤꯟꯅꯕꯅꯦ꯫ ꯁꯤ ꯈꯛꯇ ꯑꯣꯏꯅ ꯍꯥꯟꯅ ꯎꯠꯂꯛꯈꯤꯒꯦ꯫ ꯑꯇꯩꯗꯤ ꯈꯪꯗꯦ, ꯁꯤꯂꯥꯒ ꯌꯥꯝꯅ ꯆꯥꯟꯅꯖꯕ ꯑꯃꯅ ꯃꯣꯏ ꯑꯅꯤꯃꯛ ꯃꯌꯥꯡꯇꯣꯟꯗ ꯂꯣꯏ ꯉꯥꯎꯕ ꯉꯥꯛꯇ꯫ ꯃꯌꯥꯡꯇꯣꯟꯗꯤ ꯐꯖꯅ ꯄꯥꯝꯃꯦ꯫ ꯍꯥ? ꯌꯥꯝ ꯄꯥꯝꯃꯦꯕ꯫ ꯑꯗꯨꯒ ꯃꯌꯥꯡꯇꯣꯟꯁꯨ ꯐꯖꯅ ꯃꯕꯥꯅꯤ ꯂꯧꯈꯠꯂꯦ, ꯃꯌꯥꯡꯇꯣꯟ ꯑꯁꯪꯕꯁꯦ ꯀꯣꯠꯂꯒ꯫ सिला भी बहुत ये खाती है, बहुत ज़्यादा खाती है सिला। ꯑꯁꯤꯗ ꯑꯍꯤꯡꯕꯁꯤꯗ ꯉꯥꯛꯇ ꯂꯩꯔꯕ꯫ ꯌꯦꯡꯉꯣ, ꯊꯣꯏꯊꯣꯏꯁꯦ ꯉꯁꯤ ꯐꯣꯇꯣ ꯑꯝꯇ ꯀꯥꯞꯍꯧꯒꯦ, ꯀꯖꯦꯡ ꯂꯩ ꯂꯩꯔꯤꯉꯩꯁꯤꯗꯅ ꯑꯩꯈꯣꯏ ꯃꯥ ꯑꯃꯨꯛ ꯀꯦꯕꯤꯔꯤ꯫ ꯅꯍꯥꯟꯗꯤ ꯁ꯭ꯀꯨꯜꯒꯤ ꯐꯪꯁꯟꯗꯨꯗꯁꯨ ꯑꯩꯈꯣꯏ ꯄꯦꯔꯦꯟꯁ ꯀꯩ ꯑꯝꯇ ꯌꯥꯎꯕ ꯌꯥꯗꯦꯅ ꯁꯤꯂꯥꯁꯨ ꯆꯠꯂꯨꯔꯒ ꯃꯥ ꯀꯦꯕꯤꯔꯝꯃꯒ ꯑꯗꯨꯝ ꯂꯥꯛꯑꯦ, ꯍꯜꯂꯛꯑꯦ꯫ ꯑꯗꯣ ꯉꯁꯤꯗꯤ ꯀꯖꯦꯡ ꯂꯩ ꯂꯩꯔꯤꯉꯩꯁꯤꯗ, ꯀꯖꯦꯡ ꯂꯩꯗꯣ ꯑꯩꯈꯣꯏꯒꯤ ꯅꯠꯇꯦ, ꯋꯥꯏꯕꯅꯤ꯫ ꯑꯗꯨꯅ ꯁꯦꯜꯂꯣ, ꯁꯦꯜꯍꯟꯕ꯭ꯔꯥ? ꯁꯦꯜꯂꯣ, ꯀꯩꯗꯧꯔꯒꯦ? ꯄꯤꯊꯣꯛꯇ꯭ꯔꯤꯉꯩꯁꯤꯗ ꯑꯃꯨꯛꯇ ꯃꯥ ꯚꯤꯗꯤꯑꯣ ꯃꯆꯥ ꯑꯝꯇꯒ ꯐꯣꯇꯣ ꯑꯃꯅꯤꯗꯒ ꯂꯧꯍꯧꯒꯦ꯫ ꯁꯤꯗꯗꯤ ꯌꯥꯝ ꯇꯥꯡꯅ ꯐꯪꯕ ꯄꯣꯠꯅꯤ꯫ ꯑꯁ, ꯃꯥꯅ ꯐꯠ ꯂꯧꯊꯣꯛ ꯍꯥꯏꯕꯗꯣ ꯃꯥꯏ ꯐꯨꯔꯤꯠꯀꯤ ꯖꯃꯀꯤ ꯑꯃ ꯄꯥꯏꯊꯣꯛꯈ꯭ꯔꯦ꯫ ꯃꯈꯨꯠꯅ ꯄꯥꯏꯕꯅꯦ ꯃꯥꯅ꯫ ꯁꯤ ꯃꯃꯥꯅ ꯀꯦꯕꯤꯔꯤ꯫ ꯗꯤꯖꯥꯏꯅꯔꯅꯤ꯫ ꯃꯦꯀꯞ ꯑꯥꯔꯇꯤꯁ ꯍꯥꯏꯒꯗ꯭ꯔꯥ? ꯑꯥꯔꯇꯤꯁ, ꯏꯆꯥꯒꯤꯗꯤ ꯃꯃꯥꯅ ꯑꯥꯔꯇꯤꯁ ꯑꯣꯏꯕ ꯇꯥꯔꯦ꯫ ꯍꯥꯏꯔꯣ, ꯍꯥꯏꯔꯣ꯫ ꯀꯔꯤꯒꯤꯅꯣ ꯍꯥꯏꯕꯗ, ꯀꯗꯥꯏꯗ ꯀꯔꯤ ꯅꯦꯛꯇꯣꯏꯅꯣ ꯈꯪꯗꯔꯦ꯫ ꯀꯗꯥꯏꯗ ꯀꯔꯤ ꯀꯩꯗꯧꯋꯦꯕ? ꯅꯦꯛꯇꯣꯏꯅꯤꯗꯅ꯫ ꯑꯗꯣ ꯃꯃꯥ ꯍꯩꯊꯣꯏ ꯁꯤꯡꯊꯣꯏꯕꯅꯤꯅ ꯑꯗꯨꯝ ꯃꯃꯥꯅ ꯃꯃꯥ ꯂꯣꯏꯅꯃꯛ ꯍꯩꯊꯣꯏ ꯀꯦꯕ ꯌꯥꯏ꯫ ꯁꯤꯡꯊꯣꯏꯗꯦ꯫ ꯅꯪ ꯄꯪꯉꯝꯕ꯭ꯔꯣ? ꯃꯃꯥꯁꯦ ꯍꯩꯊꯣꯏ ꯁꯤꯡꯊꯣꯏꯗꯦ꯫ ꯃꯄꯥꯁꯤꯒꯤ ꯃꯅꯥꯛꯁꯤꯗ ꯂꯥꯛꯄꯗꯒꯤ ꯍꯩꯊꯣꯏ ꯁꯤꯡꯊꯣꯏꯗꯕ ꯌꯥꯔꯛꯇ꯭ꯔꯕ꯫ ꯑꯩꯌꯥ, ꯑꯗꯨꯗꯤ ꯅꯪꯗꯤ ꯌꯥꯝꯅ ꯑꯦꯛꯁꯄꯤꯔꯤꯌꯦꯟꯁ ꯂꯩꯔꯦ꯫ ꯐꯒꯠꯂꯛꯏꯅꯦ꯫ ꯇꯦꯂꯦꯟ ꯃꯌꯥꯝ ꯑꯃ ꯊꯣꯛꯂꯛꯏꯗꯣ ꯍꯥꯟꯅ ꯀꯥꯞꯊꯣꯛꯄ ꯉꯝꯗꯕ꯫ ꯄꯥꯝꯖꯗꯦ, ꯁꯤꯒꯤ ꯇꯦꯂꯦꯟꯁꯤꯒ ꯑꯝꯇ ꯍꯦꯛ ꯄꯥꯝꯖꯗꯦ꯫ ꯅꯪ ꯅꯣꯡꯉꯥꯟꯕꯗꯩ ꯅꯨꯃꯤꯠ ꯇꯥꯕ ꯐꯝꯖꯥ ꯆꯥꯔꯒ ꯑꯕꯨ ꯀꯥꯒꯩ ꯂꯩꯒꯦ ꯍꯥꯏꯔꯣ? ꯍꯣꯏ, ꯆꯣꯠꯂꯦ ꯍꯥꯏꯔꯦ꯫ ꯑꯕꯨ ꯀꯥꯒꯦ ꯉꯥꯛꯇ꯫ ꯑꯕꯨ ꯀꯥꯒꯦ ꯅꯪ꯫ ꯑꯕꯨ ꯀꯥꯒꯦ ꯅꯪ ꯍꯥꯏꯔꯣ? ꯁꯤ꯫ ꯍꯦ, ꯑꯟꯗꯃꯥꯟꯗꯒꯤ ꯂꯥꯛꯄꯤ ꯍꯥꯏꯌꯣ꯫ ꯍꯦ, ꯑꯟꯗꯃꯥꯟ ꯂꯥꯛꯄꯤ꯫ ꯑꯩ ꯆꯠꯂꯣ ꯁ꯭ꯋꯥꯏꯗ꯫ ꯑꯩꯗꯤ ꯀꯣꯛ ꯏꯅꯞ ꯅꯞꯄꯦ, ꯑꯗꯨꯏꯁꯨ ꯐꯤꯂꯝ ꯀꯨꯝꯒꯦ ꯑꯩꯁꯨ꯫ ꯅꯪꯁꯨ ꯅꯝꯕ ꯌꯥꯎꯒꯦ ꯍꯥꯏꯔꯣ? ꯌꯥꯎꯒꯦ꯫ ꯑꯃ꯫ ꯈꯤꯇ ꯅꯝꯕꯤꯌꯨ꯫ ꯑꯉꯥꯡ ꯈꯔ ꯀꯦꯕꯁꯤꯗ ꯃꯥꯁꯤꯁꯨ ꯈꯔ ꯌꯥꯎꯅꯤꯡꯉꯤꯅꯤ ꯇꯧꯔꯤꯁꯦ꯫ ꯍꯦꯂꯣ꯫ ꯁꯦꯟꯗꯜꯁꯦ ꯂꯧꯊꯣꯛꯍꯜꯂꯣ, ꯄ꯭ꯂꯤꯖ꯫ ꯁꯦꯟꯗꯜ꯫ ꯈꯨꯠꯇ ꯃꯊꯛꯇ꯫ ꯋꯥꯡꯅ ꯊꯥꯡꯒꯠꯂꯣ, ꯋꯥꯡꯅ ꯊꯥꯡꯒꯠꯂꯣ꯫ ꯈꯔ ꯅꯦꯝꯗꯧ, ꯈꯤꯇꯪ ꯅꯦꯝꯗꯧ꯫ ꯑꯗꯨꯃꯥꯏꯅ꯫ ꯃꯈꯨꯠꯇ ꯌꯦꯡꯒꯗꯕ꯫ ꯑꯗꯨꯃꯥꯏꯅ꯫ ꯑꯩꯈꯣꯏ ꯉꯁꯤꯗꯤ ꯃ꯭ꯌꯨꯖꯤꯌꯝ ꯑꯃꯈꯛ ꯌꯦꯡꯕ ꯆꯪꯉꯛꯏꯅꯦ꯫ ꯃꯍꯥꯇꯃꯥ ꯒꯥꯟꯙꯤꯒꯤ, ꯁꯤ CPꯗ ꯂꯩꯕꯅꯤ꯫ ꯃꯥꯏ ꯇꯔꯦꯡꯁꯤꯗꯤ ꯂꯩꯗꯧꯅ ꯇꯧꯋꯤ꯫ ꯃꯅꯨꯡꯗꯁꯨ ꯄꯣꯠ ꯆꯩ ꯂꯩꯔꯤ ꯈꯔ꯫ ꯃꯥꯒꯤ ꯈꯣꯡꯎꯞ ꯑꯣꯏꯗꯣꯏꯔꯣ ꯁꯦ? ꯁꯤꯗꯁꯨ ꯂꯩꯔꯦ꯫ ꯑꯁ, ꯇꯔꯦꯡ ꯌꯥꯝꯃꯦ, ꯍꯥ? ꯈꯣꯡꯎꯞꯁꯦ꯫ ꯑꯁꯤ ꯈꯣꯡꯎꯞꯁꯤ ꯇꯣꯡꯉꯦ ꯃꯥ꯫ ꯇꯔꯦꯡꯁꯦ ꯃꯈꯟ ꯃꯈꯟꯅꯤꯅꯦ ꯃꯥꯒꯤ ꯂꯩꯔꯤꯁꯦ꯫ ꯁꯤꯅ ꯄꯦꯇꯤ ꯍꯥꯏ꯫ ꯃꯃꯤꯡꯁꯦ ꯇꯣꯉꯥꯟ ꯇꯣꯉꯥꯟꯅ ꯇꯔꯦꯡꯁꯦ꯫ ꯁꯤꯗꯁꯨ ꯇꯔꯦꯡ ꯑꯃ ꯂꯩꯔꯦ꯫ ꯁꯤꯅ ꯕꯟꯖꯨ ꯍꯥꯏ ꯃꯥꯅꯦ, ꯇꯔꯦꯡ ꯃꯈꯟꯁꯦ꯫ ꯑꯥꯗꯁꯨ ꯃꯆꯥ ꯑꯃ ꯂꯩ꯫ ꯁꯤ ꯂꯥꯜ ꯇꯤꯜꯁꯦ ꯅꯨꯡꯁꯤ꯫ ꯃꯣꯏꯁꯦ ꯃꯥꯅ ꯆꯥꯔꯝꯕꯩ ꯈꯛ ꯅꯠꯇꯕꯤꯗ ꯇꯔꯦꯡꯁꯦ ꯃꯈꯟ ꯃꯈꯟ ꯊꯝꯕ꯭ꯔꯥ? ꯑꯩꯁꯨ ꯃꯨꯟꯅ ꯈꯪꯗ꯭ꯔꯦ꯫ ꯁꯤꯁꯦ ꯍꯥꯟꯅ ꯄꯥꯁꯨ ꯄꯥꯍꯧꯗ꯭ꯔꯦꯕ ꯆꯪꯉꯛꯇ꯭ꯔꯤꯉꯩꯗ꯫ ꯌꯥꯎꯔꯛꯀꯦ, ꯌꯥꯎꯍꯜꯂꯛꯀꯦ꯫ ꯃꯥꯗꯤ ꯃꯃꯤꯠ ꯁꯦꯞꯄꯅꯤ꯫ ꯁꯤꯁꯦ ꯀꯩꯒꯤ ꯇꯧꯅꯕꯅꯣ ꯈꯪꯗꯦ꯫ ꯊꯥꯔꯝꯒꯅꯤ꯫ ꯃꯊꯛꯁꯤ ꯌꯨꯝ ꯀꯨꯞꯄꯗꯧꯅꯒ, ꯏ ꯀꯨꯞꯄꯗꯧꯅꯒ ꯁꯥꯔꯤ꯫ ꯑꯁ, ꯇꯔꯦꯡꯁꯦ ꯃꯈꯟ ꯃꯈꯟꯅꯤ ꯁꯦ꯫ ꯇꯔꯦꯡꯁꯦ ꯍꯥꯏꯗꯤ ꯃꯥꯒꯤ ꯁꯦꯞꯁꯦ꯫ ꯇꯨ ꯁꯤꯒꯤ ꯑꯍꯨꯝꯁꯦ, ꯌꯣꯡ ꯑꯍꯨꯝꯁꯦ ꯃꯃꯤꯡ ꯌꯥꯝ ꯆꯠꯄꯅꯤ꯫ ꯍꯥꯏꯗꯤ ꯅꯥ ꯈꯨꯝꯖꯤꯟꯕ, ꯑꯗꯒꯤ ꯃꯤꯠ ꯎꯗꯕ, ꯑꯗꯒꯤ ꯃꯆꯤꯟ ꯃꯦꯟꯕꯁꯦ꯫ ꯁꯤꯒꯤꯁꯦ ꯑꯩ ꯋꯥꯍꯟꯊꯣꯛꯇꯣ ꯍꯥꯏꯔꯛꯀꯦ꯫ ꯑꯣꯏꯗꯕ ꯉꯥꯡꯒꯅꯨ, ꯑꯗꯩ ꯐꯠꯇꯕꯗ ꯌꯦꯡꯕ ꯌꯥꯗꯦ, ꯑꯣꯏꯗꯕꯗ ꯇꯥꯕ ꯌꯥꯗꯦ, ꯑꯐꯕ ꯉꯥꯛꯇ ꯇꯥꯒꯗꯕꯅꯤ ꯍꯥꯏꯕꯒꯤ ꯃꯑꯣꯡꯅꯤꯗ꯫ ꯃꯊꯛꯇ ꯇꯔꯦꯡ ꯄꯣꯁ ꯇꯥ ꯇꯥꯕ ꯃꯆꯥ ꯃꯆꯥꯁꯨ ꯂꯩꯔꯤ꯫ ꯑꯁꯤꯗꯤ ꯌꯨꯝꯒꯤꯗꯣ ꯃꯥꯜꯂꯦꯕ꯫ ꯁꯤꯁꯤꯅ ꯍꯥꯏꯐꯦꯠ ꯃꯥꯟꯅꯩ ꯑꯩꯈꯣꯏ ꯌꯨꯝꯒꯤꯗꯣ꯫ ꯁꯦꯞꯁꯦ ꯃꯈꯟ ꯃꯈꯟꯅꯦ ꯇꯔꯦꯡꯁꯤꯗ꯫ ꯑꯁꯤꯒꯤꯁꯤ ꯋꯥꯅꯤ, ꯏꯆꯝ ꯆꯝꯃꯦ ꯇꯔꯦꯡꯁꯦ꯫ ꯁꯤꯗ ꯑꯃꯒ ꯅꯝꯕꯤꯔꯣ꯫ ꯑꯁ, ꯃꯣꯏꯒꯤ ꯀꯥꯡꯕꯨꯁꯤꯅ ꯐꯣꯇꯣ ꯉꯥꯛꯇꯅꯤ, ꯑꯇꯩ ꯌꯦꯡꯕ ꯆꯪꯗꯦ, ꯐꯣꯇꯣ ꯅꯝꯃꯒꯗꯤ ꯌꯥꯔꯦ꯫ ꯃꯌꯥꯝ ꯐꯣꯇꯣ ꯑꯝꯇ ꯅꯝꯕꯤꯒꯦꯀꯣ꯫ ꯃꯣꯏ ꯃꯅꯨꯡ ꯆꯪꯕꯗ ꯁꯦꯟꯗꯟꯒ ꯈꯣꯡꯎꯞꯀ ꯂꯧꯊꯣꯛꯍꯟꯕꯒꯤ꯫ ꯈꯣꯡꯎꯞꯇ ꯄꯥꯏꯔꯛꯀꯅꯨ ꯍꯥꯏꯕꯁꯦ, ꯂꯦꯡꯕꯥꯟꯗ ꯄꯥꯏꯔꯣ ꯍꯥꯏꯕ꯫ ꯁꯤꯗ ꯇꯨ ꯆꯦꯡꯒꯨꯝ ꯁꯧꯔꯦ꯫ ꯁꯤ ꯀꯩꯅꯣꯁꯦ? ꯄꯥꯏꯔꯨꯅꯨ! ꯃꯁꯔꯨꯝ꯫ ꯇꯨ ꯁꯤꯗ ꯂꯩꯔꯦ ꯃꯌꯥꯝ, ꯁꯤꯄꯤ꯫ ꯁꯤ ꯀꯩꯅꯣꯅꯤꯗ, ꯈꯥꯗꯤ ꯏꯟꯗꯤꯌꯥ ꯃ꯭ꯌꯨꯖꯤꯌꯝ꯫ ꯈꯥꯗꯤꯒꯤ ꯃ꯭ꯌꯨꯖꯤꯌꯝ ꯃꯆꯥ ꯑꯃ ꯍꯥꯏꯇꯥꯔꯦ, ꯃꯍꯥꯇꯃꯥ ꯒꯥꯟꯙꯤꯒ ꯃꯔꯤ ꯂꯩꯅꯅ ꯑꯩꯈꯣꯏꯒꯤ ꯇꯔꯦꯡ ꯑꯆꯧꯕ ꯑꯃ ꯂꯩꯔꯦ꯫ ꯁꯤꯄꯤ ꯆꯠꯄꯗ ꯑꯗꯨꯝ ꯎꯔꯝꯅꯤ ꯇꯔꯦꯡꯁꯦ ꯃꯌꯥꯝ꯫ ꯌꯥꯝ ꯄꯤꯛꯄ ꯃ꯭ꯌꯨꯖꯤꯌꯝꯅꯤꯗ꯫ ꯇꯤꯀꯦꯠ ꯃꯃꯜ ꯂꯨꯄꯥ 20 20 ꯂꯧꯋꯦ ꯃꯤ ꯑꯃꯃꯝꯗ꯫ ꯁꯤ ꯂꯩꯔꯦ꯫ ꯑꯁ, ꯆꯥꯎꯋꯤꯅꯦ ꯃꯥꯏ ꯇꯔꯦꯡꯁꯦ꯫ ꯑꯩꯗꯤ ꯊꯥꯞ ꯌꯦꯡꯕꯗ ꯌꯥꯝ ꯆꯥꯎꯗ ꯃꯥꯟꯕꯅꯤ, ꯁꯤꯂꯥꯗ ꯍꯦꯟꯅ ꯆꯥꯎ ꯂꯩꯔꯝꯃꯦ꯫ ꯁꯤꯗꯅ ꯀꯩꯅꯣ, ꯂꯥꯏꯌꯟ ꯑꯃ ꯂꯩꯔꯦ, ꯅꯣꯡꯁꯥ꯫ ꯁꯣꯝꯗꯅ ꯔꯤꯒꯜ ꯕꯤꯜꯗꯤꯡꯗꯣ ꯂꯩꯔꯦ, ꯔꯤꯒꯜ ꯁꯤꯅꯦꯃꯥ ꯍꯣꯜꯗꯣ, ꯊꯤꯌꯦꯇꯔ꯫ ꯁꯤ ꯁꯤꯄꯤꯒꯤ ꯑꯀꯣꯏꯕꯗꯣ꯫ ꯀꯔꯤ? ꯑꯁꯤ ꯆꯦꯡꯒꯨꯝꯁꯤ ꯍꯦꯛꯄꯒꯤ ꯃꯑꯣꯡꯗ ꯅꯝꯒꯦꯔꯥ? ꯁꯤꯗꯒꯤ ꯃ꯭ꯌꯨꯖꯤꯌꯝꯁꯤꯅꯦ ꯑꯩꯈꯣꯏꯅ ꯍꯧꯖꯤꯛ ꯌꯦꯡꯕ ꯆꯪꯉꯤꯁꯦ, ꯆꯔꯈꯥ ꯃ꯭ꯌꯨꯖꯤꯌꯝ, ꯇꯔꯦꯡꯒꯤ ꯃ꯭ꯌꯨꯖꯤꯌꯝ ꯍꯥꯏꯇꯥꯔꯦ꯫ ꯀ꯭ꯋꯥ ꯈꯤꯇ ꯈꯪꯅꯕ ꯌꯥꯕ꯭ꯔꯥ ꯌꯦꯡꯒꯦ ꯃꯁꯛ꯫ ꯁꯦꯟꯇ꯭ꯔꯦꯜ ꯄꯥꯔꯛꯇ ꯑꯃꯨꯛ ꯆꯪꯉꯛꯏꯅꯤ ꯃ꯭ꯌꯨꯖꯤꯌꯝ ꯌꯦꯡꯕ ꯂꯣꯏꯔꯒ꯫ ꯄꯥꯏꯊꯣꯛꯈ꯭ꯔꯦ ꯊꯣꯏꯊꯣꯏꯅ ꯇꯥꯟꯕ꯫ ꯇꯥꯜꯂꯨꯅꯣ, ꯆꯤꯛꯆꯔꯛꯀꯅꯤ꯫ ꯇꯨ ꯍꯨꯏ ꯂꯥꯛꯑꯦ, ꯇꯨ ꯍꯨꯏ ꯂꯥꯛꯑꯦ꯫ ꯇꯨ ꯍꯨꯏ ꯑꯃ ꯂꯥꯛꯑꯦ꯫ ꯑꯁꯤꯗ ꯀꯨꯝꯃꯨꯔꯣ, ꯑꯗꯨꯒ ꯑꯃꯨꯛ ꯂꯥꯛꯑꯣ꯫ ꯃꯈꯥꯗ ꯀꯨꯝꯃꯒ ꯑꯃꯨꯛ ꯂꯥꯛꯑꯣ꯫ ꯁꯦꯟꯇ꯭ꯔꯦꯜ ꯄꯥꯔꯛꯁꯦ ꯍꯧꯖꯤꯛꯇꯤ ꯂꯩ ꯑꯝꯇ ꯂꯩꯇ꯭ꯔꯦ, ꯏꯀꯣꯛ ꯀꯣꯛꯑꯦ, ꯃꯤ ꯈꯛ ꯉꯥꯏꯔꯦ꯫ ꯗꯦꯀꯣꯔꯦꯁꯟꯒꯁꯦ ꯂꯣꯏꯔꯦ꯫ ꯋꯥꯏꯠꯀꯤ ꯀꯩꯅꯣ ꯈꯛꯇ ꯉꯥꯏꯔꯦ꯫ ꯀꯤꯁꯨ ꯀꯤꯔꯤ ꯃꯤꯒꯤ ꯊꯤ ꯑꯣꯜꯂꯦ꯫